ꯃꯅꯤꯄꯨꯔ ꯂꯦꯡꯒ꯭ꯋꯦꯖ ꯐ꯭ꯌꯨꯆꯔ ꯆꯦꯅꯦꯜ ꯑꯁꯤꯅ ꯃꯤꯇꯩꯂꯣꯟꯒꯤ ꯋꯥꯍꯩ ꯊꯧꯅꯥꯎ ꯂꯦꯞꯇꯅ ꯁꯟꯗꯣꯛꯆꯔꯤ꯫ ꯌꯦꯡꯕꯤꯔꯤꯕꯁꯤꯡꯅ ꯑꯋꯥꯠ ꯑꯄꯥ ꯍꯥꯏꯕꯤꯔꯛꯎ, ꯀꯃꯦꯟ ꯀꯌꯥ ꯄꯤꯕꯤꯔꯛꯎ꯫ ꯑꯍꯥꯟꯕꯃꯛꯇꯗ ꯃꯅꯤꯄꯨꯔ ꯂꯦꯡꯒ꯭ꯋꯦꯖ ꯐ꯭ꯌꯨꯆꯔꯕꯨ ꯌꯦꯡꯕꯤꯔꯤꯕ ꯁꯅꯥ ꯂꯩꯕꯥꯛ ꯀꯪꯂꯩꯄꯥꯛ ꯑꯁꯤꯒꯤ ꯃꯅꯨꯡ ꯑꯃꯁꯨꯡ ꯃꯄꯥꯟꯗ ꯂꯩꯈ꯭ꯔꯕ ꯃꯤꯇꯩꯂꯣꯟ, ꯃꯤꯇꯩ ꯃꯌꯦꯛꯄꯨ ꯅꯨꯡꯁꯤꯖꯕ ꯈꯨꯗꯤꯡꯃꯛ ꯉꯥꯡꯈꯝ ꯄ꯭ꯔꯦꯃꯦꯁꯣꯔꯅ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐ꯭ꯌꯨꯆꯔꯁ ꯍꯥꯏꯅ ꯀꯧꯖꯩ꯫ ꯆꯦꯅꯦꯜ ꯑꯁꯤꯗ ꯍꯧꯖꯤꯛ ꯁꯟꯗꯣꯛꯆꯔꯤꯕ ꯑꯁꯤ ꯃꯤꯇꯩꯂꯣꯟꯒꯤ ꯋꯥꯍꯩ ꯊꯧꯅꯥꯎ, ꯍꯥꯏꯕꯗꯤ ꯃꯤꯇꯩꯂꯣꯟꯒꯤ ꯋꯥꯍꯩ ꯃꯊꯪ ꯃꯅꯥꯎ, ꯏꯪꯂꯤꯁꯇ ꯍꯥꯏꯔꯒ ꯃꯤꯇꯩꯂꯣꯟ ꯇꯨ ꯏꯪꯂꯤꯁ ꯗꯤꯛꯁꯅꯥꯔꯤ ꯑꯁꯤꯒꯤ ꯃꯇꯥꯡꯗ ꯁꯟꯗꯣꯛꯆꯕꯅꯤ꯫ ꯉꯁꯤ ꯁꯟꯗꯣꯛꯆꯒꯗꯕ ꯑꯁꯤ ꯄꯦꯖ 59ꯅꯤ꯫ ꯄꯦꯖ ꯅꯝꯕꯔ 59꯫ ꯑꯗꯨꯗ ꯑꯩ ꯍꯧꯖꯤꯛ ꯃꯊꯪ ꯃꯊꯪ ꯍꯥꯏꯖꯔꯛꯀꯦ꯫ ꯃꯤꯇꯩꯂꯣꯟ ꯋꯥꯍꯩ ꯊꯧꯅꯥꯎ 221 ꯁꯨꯕꯗ, ꯍꯥꯏꯕꯗꯤ ꯋꯥꯍꯩ 221 ꯁꯨꯕꯗ, ꯀꯁꯅꯥꯝ, ꯀꯁꯅꯥꯝ, ꯃꯤꯡꯇꯥꯛ, ꯅꯥꯎꯟ꯫ ꯁꯅꯥ ꯂꯩꯕꯥꯛ ꯀꯪꯂꯩꯄꯥꯛꯀꯤ ꯂꯩꯁꯥꯍꯧꯃꯤ ꯌꯦꯜꯍꯧꯃꯤ ꯑꯣꯏꯔꯤꯕ ꯃꯤꯇꯩꯒꯤ ꯌꯨꯝꯅꯥꯛ ꯁꯥꯒꯩ ꯑꯃꯒꯤ ꯃꯃꯤꯡꯅꯤ꯫ ꯌꯨꯝꯅꯥꯛ ꯁꯥꯒꯩ ꯑꯁꯤꯒꯤ ꯌꯦꯛ ꯁꯂꯥꯏꯅ ꯑꯉꯣꯝ ꯑꯣꯏ꯫ ꯀꯁꯅꯥꯝꯒꯤ ꯌꯦꯛ ꯁꯂꯥꯏꯒꯤ ꯃꯆꯨꯅ ꯃꯤꯇꯩ ꯖꯥꯇꯤꯒꯤ ꯃꯤꯑꯣꯏꯁꯤꯡꯕꯨ ꯃꯥꯂꯦꯝꯒꯤ ꯃꯤꯑꯣꯏꯁꯤꯡꯗ ꯃꯁꯛ ꯇꯥꯛꯂꯤꯕ ꯌꯦꯛ ꯁꯂꯥꯏ ꯇꯔꯦꯠꯀꯤ ꯃꯆꯨ ꯇꯔꯦꯠꯀꯤ ꯃꯔꯤꯁꯨꯕꯗ ꯌꯥꯎꯔꯤꯕ ꯅꯥꯄꯨ ꯃꯆꯨꯅꯤ꯫ ꯑꯃꯨꯛ ꯍꯦꯟꯅ ꯃꯈꯥ ꯃꯆꯥ ꯈꯥꯏꯅ ꯑꯃꯨꯛ ꯍꯟꯅ ꯍꯥꯏꯖꯔꯛꯀꯦ꯫ ꯃꯁꯤꯗ ꯂꯩꯖꯔꯤꯕ ꯑꯁꯤ ꯃꯤꯇꯩ ꯖꯥꯇꯤꯕꯨ ꯃꯥꯂꯦꯝꯗ ꯃꯁꯛ ꯇꯥꯛꯂꯤꯕ ꯌꯦꯛ ꯁꯂꯥꯏ ꯇꯔꯦꯠꯀꯤ ꯃꯆꯨ ꯇꯔꯦꯠ ꯑꯗꯨꯅꯤ: ꯑꯉꯥꯡꯕ, ꯑꯉꯧꯕ, ꯑꯃꯨꯕ, ꯅꯥꯄꯨ ꯃꯆꯨ, ꯉꯥꯡꯃꯨ, ꯍꯥꯏꯗꯤ ꯃꯨꯅ ꯂꯥꯡꯕ, ꯑꯉꯥꯡꯕꯗ ꯃꯨꯅ ꯂꯥꯡꯕ, ꯃꯈꯥꯗ ꯄꯔꯄꯜ, ꯍꯥꯏꯕꯗꯤ ꯁꯤꯗ ꯂꯩꯔꯤꯁꯦ ꯄꯔꯄꯜ, ꯃꯪꯒ꯭ꯔꯥ ꯃꯆꯨ꯫ ꯃꯊꯪꯗ ꯑꯁꯀꯥꯏ ꯕ꯭ꯂꯨ, ꯁꯤꯗ ꯂꯩꯔꯤꯕ ꯗꯤꯞ ꯑꯁꯀꯥꯏ ꯕ꯭ꯂꯨ, ꯑꯇꯤꯌꯥ ꯃꯆꯨꯗ ꯍꯤꯒꯣꯛ ꯃꯆꯨ, ꯌꯥꯛꯁꯤꯟꯕ ꯁꯤ ꯂꯩꯖꯔꯦ꯫ ꯁꯤꯗꯩꯗ ꯀꯁꯅꯥꯝꯒꯤ ꯃꯥꯒꯤ ꯌꯦꯛꯁꯤ ꯁꯤꯗꯩꯗ ꯌꯨꯝꯅꯥꯛ ꯁꯥꯒꯩ ꯑꯁꯤꯒꯤ ꯌꯦꯛ ꯁꯂꯥꯏꯅ ꯑꯉꯣꯝ ꯑꯣꯏ꯫ ꯑꯗꯨ ꯃꯊꯪ ꯃꯊꯪ ꯁꯤꯔꯛꯄ ꯃꯇꯝꯗ ꯃꯉꯥꯡ ꯂꯨꯋꯥꯡ ꯈꯨꯃꯟ ꯑꯉꯣꯝ, ꯃꯔꯤꯁꯨꯕꯗ ꯂꯩꯔꯤꯕ ꯃꯉꯥꯡ ꯂꯨꯋꯥꯡ ꯈꯨꯃꯟ ꯑꯉꯣꯝ ꯅꯥꯄꯨ ꯃꯆꯨ ꯑꯁꯤꯅꯤ꯫ ꯌꯦꯛ ꯁꯂꯥꯏ ꯃꯆꯨꯅ ꯃꯤꯇꯩ ꯖꯥꯠꯀꯤ ꯃꯤꯑꯣꯏꯁꯤꯡꯕꯨ ꯃꯥꯂꯦꯝꯒꯤ ꯃꯤꯑꯣꯏꯁꯤꯡꯗ ꯃꯁꯛ ꯇꯥꯛꯂꯤꯕ ꯌꯦꯛ ꯁꯂꯥꯏ ꯇꯔꯦꯠꯀꯤ ꯃꯆꯨ ꯇꯔꯦꯠꯀꯤ ꯃꯔꯤꯁꯨꯕꯗ ꯌꯥꯎꯔꯤꯕ ꯅꯥꯄꯨ ꯃꯆꯨ ꯑꯁꯤꯅꯤ ꯀꯁꯅꯥꯝꯒꯤ ꯌꯦꯛ ꯁꯂꯥꯏꯅ꯫ ꯃꯈꯥ ꯇꯥꯔꯛꯄ ꯑꯃꯨꯛ ꯍꯥꯏꯖꯔꯛꯀꯦ꯫ 222ꯁꯨꯕꯗ, ꯍꯥꯏꯕꯗꯤ ꯋꯥꯍꯩ 222ꯁꯨꯕꯗ, ꯀꯕꯖꯝ, ꯀꯕꯖꯝ ꯃꯤꯡꯇꯥ ꯅꯥꯎꯟ, ꯁꯅꯥ ꯂꯩꯕꯥꯛ ꯀꯪꯂꯩꯄꯥꯛꯀꯤ ꯂꯩꯁꯥꯍꯧꯃꯤ ꯌꯦꯜꯍꯧꯃꯤ ꯑꯣꯏꯔꯤꯕ ꯃꯤꯇꯩꯒꯤ ꯌꯨꯝꯅꯥꯛ ꯁꯥꯒꯩ ꯑꯃꯒꯤ ꯃꯃꯤꯡꯅꯤ꯫ ꯀꯕꯖꯝꯒꯤ ꯌꯦꯛ ꯁꯂꯥꯏꯅ ꯃꯣꯏꯔꯥꯡ ꯑꯣꯏ꯫ ꯍꯥꯏꯕꯗꯤ ꯁꯤꯗꯩꯗ ꯂꯩꯖꯔꯤꯕ ꯑꯁꯤ ꯌꯦꯛ ꯁꯂꯥꯏ ꯇꯔꯦꯠꯀꯤ ꯃꯆꯨ ꯃꯊꯪ ꯃꯊꯪ ꯊꯤꯔꯛꯄꯗ ꯃꯉꯥꯁꯨꯕꯗ ꯑꯣꯏꯔꯤꯕ ꯃꯁꯤꯅꯤ, ꯃꯣꯏꯔꯥꯡ ꯁꯂꯥꯏꯒꯤ ꯃꯆꯨ ꯑꯁꯤꯅ꯫ ꯀꯕꯖꯝꯒꯤ ꯌꯦꯛ ꯁꯂꯥꯏꯒꯤ ꯃꯆꯨꯅ ꯃꯤꯇꯩ ꯖꯥꯇꯤꯒꯤ ꯃꯤꯑꯣꯏꯁꯤꯡꯕꯨ ꯃꯥꯂꯦꯝꯒꯤ ꯃꯤꯑꯣꯏꯁꯤꯡꯗ ꯃꯁꯛ ꯇꯥꯛꯂꯤꯕ ꯌꯦꯛ ꯁꯂꯥꯏ ꯇꯔꯦꯠꯀꯤ ꯃꯆꯨ ꯇꯔꯦꯠꯀꯤ ꯃꯉꯥꯁꯨꯕꯗ ꯌꯥꯎꯔꯤꯕ ꯉꯥꯡꯃꯨ ꯃꯆꯨꯗ ꯑꯃꯨꯕ ꯃꯔꯤꯛꯅ ꯂꯥꯡꯕꯅꯤ꯫ ꯁꯤꯗ ꯂꯩꯔꯤꯕ ꯉꯥꯡꯃꯨ ꯍꯥꯏꯗꯤ ꯑꯣꯏꯔꯤꯕ ꯑꯉꯥꯡꯕꯗ ꯃꯨꯁꯜꯂꯤꯕ ꯁꯤꯗꯩꯗ ꯑꯃꯨꯕ ꯃꯆꯨ ꯑꯁꯤꯅ ꯂꯥꯡꯕ ꯑꯁꯤꯅꯤ ꯃꯣꯏꯔꯥꯡ ꯁꯂꯥꯏꯒꯤ ꯃꯆꯨꯅ꯫ ꯃꯈꯥ ꯇꯥꯔꯛꯄ ꯑꯣꯏꯅ ꯌꯦꯛꯆꯜꯂꯣꯟꯒꯤ ꯃꯇꯥꯡꯗ, ꯍꯥꯏꯕꯗꯤ ꯁ꯭ꯄꯦꯂꯤꯡꯒꯤ ꯃꯇꯥꯡꯗ ꯑꯃꯨꯛ ꯍꯟꯅ ꯅꯩꯅꯖꯔꯛꯀꯦ꯫ ꯑꯍꯥꯟꯕ, ꯑꯅꯤꯁꯨꯕ ꯅꯩꯅꯕ ꯑꯁꯤꯅ ꯄꯥꯔꯠ 2ꯅꯤ꯫ ꯃꯈꯥ ꯇꯥꯕ ꯄꯥꯔꯠ 3ꯁꯨ ꯑꯃꯨꯛ ꯍꯥꯏꯖꯔꯛꯀꯦ꯫ ꯌꯦꯛꯆꯟꯂꯣꯟ ꯁ꯭ꯄꯦꯂꯤꯡ꯫ ꯁꯤꯗ ꯑꯦꯁꯇ꯭ꯔꯤꯛ ꯅꯝꯕꯔ 1, ꯑꯦꯁꯇ꯭ꯔꯤꯛ ꯅꯝꯕꯔ 1 ꯁꯤꯗꯩꯗ ꯂꯩꯖꯔꯦ꯫ ꯌꯦꯛꯆꯟꯂꯣꯟ ꯁ꯭ꯄꯦꯂꯤꯡ꯫ ꯑꯦꯁꯇ꯭ꯔꯤꯛ ꯅꯝꯕꯔ 1, ꯑꯦꯁꯇ꯭ꯔꯤꯛ ꯅꯝꯕꯔ 1 ꯁꯤꯗ ꯂꯩꯔꯦ꯫ ꯀꯪꯂꯩꯄꯥꯛꯀꯤ ꯍꯥꯏꯕ ꯋꯥꯍꯩ ꯃꯇꯥꯡ ꯑꯁꯤꯗꯩꯗ ꯍꯥꯏꯖꯔꯛꯀꯦ꯫ ꯀꯪꯂꯩꯄꯥꯛꯀꯤ ꯍꯥꯏꯕ ꯋꯥꯍꯩ ꯑꯁꯤꯗ ꯀꯣꯛ, ꯁꯤꯗ ꯌꯥꯎꯖꯔꯤꯕ ꯀꯣꯛ ꯑꯁꯦ, ꯑꯁꯤꯗ ꯏꯅꯞ ꯇ ꯂꯨꯝ ꯇꯞꯂꯤꯕ ꯑꯁꯤ ꯃꯄꯨ ꯃꯔꯤ ꯅꯥꯄꯨ, ꯄꯣꯁꯦꯁꯤꯚ ꯀꯦꯁ ꯑꯣꯏꯕꯒꯤꯅꯤ꯫ ꯍꯥꯏꯕꯗꯤ ꯁꯤꯗꯩꯗ ꯀꯪꯂꯩꯄꯥꯛꯀꯤ ꯍꯥꯏꯕ ꯃꯇꯝꯗ ꯁꯤꯗꯩꯗ ꯂꯨꯝ ꯑꯃ ꯇꯞꯄꯤꯕꯁꯤ ꯀꯔꯤꯒꯤꯅꯣ ꯍꯥꯏꯕ ꯃꯇꯝꯗ, ꯃꯁꯦ ꯐꯣꯂꯤꯡ ꯇꯣꯟ ꯑꯣꯏꯕ, ꯑꯔꯨꯝꯕ ꯑꯣꯏꯕ, ꯍꯥꯏꯗꯤ ꯄꯣꯁꯦꯁꯤꯚ ꯀꯦꯁ ꯑꯣꯏꯕ, ꯃꯄꯨ ꯈꯪꯅꯕ ꯅꯥꯄꯨ ꯑꯣꯏꯕꯒꯤꯅꯤ꯫ ꯃꯊꯪꯗ ꯑꯃꯨꯛ ꯑꯦꯁꯇ꯭ꯔꯤꯛ ꯅꯝꯕꯔ 2, ꯑꯦꯁꯇ꯭ꯔꯤꯛ ꯅꯝꯕꯔ 2 ꯁꯤꯗꯩꯗ ꯂꯩꯔꯦ꯫ ꯇꯥꯛꯂꯤꯕ ꯍꯥꯏꯕꯒꯤ ꯃꯇꯥꯡ ꯑꯁꯤꯗꯩꯗ ꯑꯃꯅ ꯑꯃꯨꯛ ꯍꯥꯏꯖꯔꯛꯀꯦ꯫ ꯇꯥꯛꯂꯤꯕ ꯍꯥꯏꯕ ꯋꯥꯍꯩ ꯑꯁꯤꯗ ꯕꯗ ꯑꯇꯞ ꯍꯥꯞꯂꯤꯕ ꯑꯁꯤ, ꯕ ꯑꯁꯤ ꯇꯣꯉꯥꯟꯕ ꯈꯣꯟ ꯈꯨꯖꯤꯡ, ꯍꯥꯏꯗꯤ ꯁꯤꯂꯦꯕꯜ ꯑꯃꯅꯤ ꯈꯪꯍꯟꯅꯕꯅꯤ꯫ ꯑꯗꯨꯅ ꯁꯤꯗꯩꯗ ꯇꯥꯛꯂꯤꯕ ꯍꯥꯏꯕꯗ ꯕꯗ ꯑꯇꯞ ꯍꯥꯞꯂꯤꯕꯁꯦ ꯇꯣꯉꯥꯟꯕ ꯁꯤꯂꯦꯕꯜ ꯑꯃꯅꯤ ꯇꯥꯛꯅꯕꯒꯤꯗꯃꯛꯇꯅꯤ꯫ ꯁꯤ ꯇꯥꯛꯂꯤꯕ ꯍꯥꯏꯕ ꯃꯇꯝꯗ ꯕꯗ ꯑꯇꯞ ꯍꯥꯞꯄ ꯃꯇꯝꯗ ꯁꯤꯗ ꯌꯥꯎꯔꯤꯕ ꯈꯣꯟ ꯈꯨꯖꯤꯡ ꯍꯥꯏꯗꯤ ꯁꯤꯂꯦꯕꯜ ꯑꯁꯦ ꯀꯌꯥꯅꯣ ꯍꯥꯏꯕꯁꯦ ꯑꯃꯨꯛꯇꯪ ꯍꯥꯏꯖꯔꯛꯀꯦ꯫ ꯇꯥꯛꯂꯤꯕ ꯁꯤꯂꯦꯕꯜ ꯑꯍꯨꯝꯅꯤ ꯁꯤꯗ ꯌꯥꯎꯔꯤꯕꯁꯤ꯫ ꯑꯗꯨꯕꯨ ꯍꯥꯞꯇꯕ ꯇꯥꯔꯒꯗꯤ ꯃꯁꯤ ꯀꯔꯤ ꯑꯣꯏꯅ ꯄꯥꯈꯤꯅꯤ ꯍꯥꯏꯕꯗ ꯇꯥꯛꯂꯤꯞ, ꯍꯥꯏꯕꯗꯤ ꯁꯤꯂꯦꯕꯜ ꯑꯅꯤꯗ ꯂꯣꯏꯁꯤꯟꯒꯅꯤ, ꯈꯣꯟ ꯈꯨꯖꯤꯡ ꯑꯅꯤꯗ ꯂꯣꯏꯁꯤꯟꯒꯅꯤ꯫ ꯇꯥꯛꯂꯤꯞ꯫ ꯇꯨ ꯁꯤꯂꯦꯕꯜ, ꯇꯥꯛꯂꯤꯞ꯫ ꯑꯗ ꯑꯍꯥꯟꯕꯒꯤꯁꯤꯅ ꯇꯥꯛꯂꯤꯕ, ꯍꯥꯏꯗꯤ ꯊ꯭ꯔꯤ ꯁꯤꯂꯦꯕꯜ ꯑꯣꯏ꯫ ꯃꯔꯝ ꯑꯁꯤꯅ ꯑꯩꯈꯣꯏꯅ ꯃꯤꯇꯩ ꯃꯌꯦꯛꯇ ꯄꯣꯁꯦꯁꯤꯚ ꯀꯦꯁ ꯑꯣꯏꯕ ꯃꯇꯝꯗ ꯏꯅꯞꯁꯤꯗ ꯂꯨꯝ ꯇꯞꯀꯅꯤ, ꯐꯣꯂꯤꯡ ꯇꯣꯟ ꯑꯣꯏꯅ ꯁꯤꯖꯤꯟꯅꯒꯅꯤ, ꯑꯗꯨꯒ ꯁꯤꯂꯦꯕꯜ ꯑꯃ ꯇꯣꯉꯥꯟꯅ ꯑꯣꯏꯅꯕꯒꯤꯗꯃꯛꯇ ꯕꯗ ꯑꯇꯞ ꯍꯥꯞꯄꯁꯤ ꯃꯃꯥꯡꯗꯁꯨ ꯍꯥꯟꯅ ꯍꯥꯏꯖꯈ꯭ꯔꯦ꯫ ꯀꯔꯤꯒꯨꯝꯕ ꯑꯇꯞ ꯍꯥꯞꯇ ꯇꯥꯔꯒꯗꯤ ꯁꯤꯂꯦꯕꯜ ꯑꯁꯤ ꯇꯣꯉꯥꯟꯕ ꯁꯤꯂꯦꯕꯜ ꯑꯣꯏꯕꯒꯤ ꯃꯍꯨꯠꯇ ꯃꯃꯥꯡꯗ ꯂꯩꯔꯤꯕ ꯃꯌꯦꯛ ꯑꯗꯨꯒ ꯄꯨꯟꯁꯤꯟꯅꯈꯤꯗꯨꯅ ꯁꯤꯂꯦꯕꯜ ꯃꯁꯤꯡꯁꯦ ꯍꯟꯊꯈꯤꯒꯅꯤ꯫ ꯉꯁꯤꯒꯤꯗꯤ ꯃꯅꯤꯄꯨꯔ ꯂꯦꯡꯒ꯭ꯋꯦꯖ ꯐꯤꯆꯔ ꯆꯦꯅꯦꯜ ꯑꯁꯤ ꯁꯟꯗꯣꯛꯆꯕ ꯂꯣꯏꯖꯔꯦ꯫ ꯆꯦꯅꯦꯜ ꯑꯁꯤꯕꯨ ꯑꯍꯥꯟꯕ ꯌꯦꯡꯕ ꯑꯣꯏꯔꯒꯗꯤ ꯆꯦꯅꯦꯜ ꯑꯁꯤ ꯁꯕꯁꯀ꯭ꯔꯥꯏꯕ ꯇꯧꯕꯤꯌꯨ, ꯑꯋꯥꯠ ꯑꯄꯥ ꯍꯥꯏꯕꯤꯔꯛꯎ꯫ ꯃꯊꯪꯒꯤ ꯑꯞꯂꯣꯗ ꯇꯧꯕ ꯃꯇꯝꯗ ꯁꯦꯝꯗꯣꯛꯅꯕ ꯍꯣꯠꯅꯖꯒꯦ꯫ ꯃꯁꯤꯗꯩꯗ ꯏꯖꯔꯤꯕ ꯋꯥꯍꯩꯁꯤꯡ ꯑꯁꯤ ꯂꯣꯏꯅꯃꯛ ꯁꯟꯗꯣꯛꯅ ꯇꯥꯛꯄꯗꯤ ꯃꯇꯥꯡ ꯑꯁꯤꯗ ꯌꯥꯝꯅ ꯁꯥꯡꯃꯟꯈ꯭ꯔꯒꯅꯤ꯫ ꯌꯦꯡꯕꯤꯔꯤꯕ ꯈꯨꯗꯤꯡꯃꯛꯅ ꯆꯃꯝꯅꯕ ꯕꯅꯥꯟꯒꯤ ꯃꯇꯥꯡꯗ, ꯁ꯭ꯄꯦꯂꯤꯡꯒꯤ ꯃꯇꯥꯡꯗ ꯌꯥꯎꯔꯒꯗꯤ ꯍꯥꯏꯕꯤꯔꯛꯎ꯫ ꯃꯊꯪꯒꯤ ꯑꯞꯂꯣꯗ ꯇꯧꯕ ꯃꯇꯝꯗ ꯁꯦꯝꯗꯣꯛꯆꯒꯦ꯫ ꯂꯩꯕꯥꯛꯀꯤ ꯑꯈꯪ ꯑꯍꯩꯁꯤꯡꯅ ꯍꯥꯏꯕꯤꯔꯛꯎ꯫ ꯉꯁꯤꯗꯤ ꯃꯇꯥꯡ ꯑꯁꯤꯗ ꯂꯣꯏꯁꯤꯟꯖꯔꯒꯦ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔ ꯀꯧꯖꯩ꯫ ꯃꯇꯨꯡꯗꯁꯨ ꯆꯦꯅꯦꯜ ꯑꯁꯤꯗ ꯃꯤꯇꯩꯂꯣꯟꯒꯤ ꯋꯥꯍꯩ ꯊꯧꯅꯥꯎꯒꯤ ꯃꯇꯥꯡꯗ ꯂꯦꯞꯇꯅ ꯁꯟꯗꯣꯛꯆꯈꯤꯒꯅꯤ꯫ ꯌꯦꯡꯕꯤꯔꯤꯕ ꯈꯨꯗꯤꯡꯃꯛꯄꯨ ꯉꯥꯡꯈꯝ ꯄ꯭ꯔꯦꯃꯦꯁꯣꯔꯅ ꯏꯀꯥꯏ ꯈꯨꯝꯅꯕ ꯎꯠꯆꯔꯤ꯫